ꯑꯍꯥꯟꯕꯗ ꯃꯔꯨꯑꯣꯏꯕ ꯄꯥꯎ꯫ ꯐꯝꯅꯥꯏꯕꯁꯤꯡꯅ ꯃꯤꯌꯥꯝꯗ ꯈꯨꯗꯣꯡꯆꯥꯕ ꯐꯪꯍꯟꯕ ꯑꯗꯨꯕꯨ ꯒꯨꯗ ꯒꯕꯔꯅꯥꯟꯁ ꯀꯧꯏ ꯍꯥꯏꯅ ꯆꯤꯐ ꯃꯤꯅꯤꯁꯇꯔ ꯑꯦꯟ ꯕꯤꯔꯦꯟꯅ ꯐꯣꯡꯗꯣꯛꯈ꯭ꯔꯦ꯫ ꯔꯥꯖ꯭ꯌ ꯁꯚꯥꯒꯤ ꯑꯣꯄꯣꯖꯤꯁꯟ ꯂꯤꯗꯔ ꯑꯃꯗꯤ ꯀꯣꯡꯒ꯭ꯔꯦꯁꯀꯤ ꯄ꯭ꯔꯦꯁꯤꯗꯦꯟꯠꯁꯨ ꯑꯣꯏꯔꯤꯕ ꯃꯜꯂꯤꯀꯥꯔꯖꯨꯟ ꯈꯥꯔꯒꯦꯅ ꯌꯨꯅꯤꯌꯟ ꯍꯣꯝ ꯃꯤꯅꯤꯁꯇꯔ ꯑꯃꯤꯠ ꯁꯥꯍꯒꯤ ꯃꯥꯌꯣꯛꯇ ꯄ꯭ꯔꯤꯚꯤꯂꯦꯖ ꯅꯣꯇꯤꯁ ꯑꯃ ꯁꯕꯃꯤꯠ ꯇꯧꯈ꯭ꯔꯦ꯫ ꯍꯧꯈꯤꯕ ꯅꯨꯃꯤꯠꯇ ꯃꯅꯤꯄꯨꯔꯒꯤ ꯇꯣꯉꯥꯟ ꯇꯣꯉꯥꯟꯕ ꯃꯐꯝꯁꯤꯡꯗꯒꯤ ꯑꯥꯏꯟꯅ ꯊꯤꯡꯈ꯭ꯔꯕ ꯂꯥꯜꯍꯧꯂꯨꯞ ꯑꯃꯒꯤ ꯀꯗ꯭ꯔꯥ 13 ꯃꯅꯤꯄꯨꯔ ꯄꯨꯂꯤꯁꯅ ꯐꯥꯒꯠꯄ ꯉꯝꯈ꯭ꯔꯦ꯫ ꯂꯣꯏꯅꯅ ꯈꯨꯠꯁꯨ ꯈꯨꯠꯂꯥꯏ ꯀꯌꯥꯁꯨ ꯔꯤꯀꯚꯔ ꯇꯧꯈ꯭ꯔꯦ꯫ ꯑꯃꯗꯤ ꯑꯅꯤꯁꯨꯕ ꯀꯦꯀ꯭ꯔꯦꯕꯝ ꯁꯅꯥꯇꯣꯟ ꯁꯤꯡ ꯃꯦꯃꯣꯔꯤꯌꯦꯜ ꯕꯦꯁ ꯖꯔꯅꯦꯂꯤꯁ ꯑꯦꯋꯥꯔꯗ 2024 ꯏꯝꯐꯥꯜꯒꯤ ꯄ꯭ꯔꯦꯁ ꯀ꯭ꯂꯕꯇ ꯄꯥꯡꯊꯣꯛꯈ꯭ꯔꯦ꯫ ꯅꯣꯔꯊ ꯏꯁ ꯋꯤꯟꯗꯣ ꯇꯤꯚꯤꯒꯤ ꯖꯤꯔꯤꯕꯥꯝ ꯀꯔꯦꯁꯄꯣꯟꯗꯦꯟꯠ ꯑꯥꯔ ꯀꯦ ꯆꯟꯗ꯭ꯔꯁꯅꯥꯕꯨꯁꯨ ꯕꯦꯁ ꯖꯔꯅꯦꯂꯤꯁ ꯑꯦꯋꯥꯔꯗ ꯄꯤꯗꯨꯅ ꯏꯀꯥꯏ ꯈꯨꯝꯅꯕ ꯎꯠꯈ꯭ꯔꯦ꯫ ꯃꯌꯥꯝꯕꯨ ꯈꯨꯔꯨꯝꯖꯔꯤ꯫ ꯅꯣꯔꯊ ꯏꯁ ꯋꯤꯟꯗꯣ ꯇꯤꯚꯤꯒꯤ ꯅꯨꯃꯤꯗꯥꯡꯒꯤ ꯃꯅꯤꯄꯨꯔꯤ ꯄꯥꯎ ꯃꯤꯠꯌꯦꯡ ꯇꯥꯕꯤꯔꯤꯕꯁꯤꯡꯕꯨ ꯁꯨꯔꯕꯂꯥ ꯃꯥꯏꯔꯦꯝꯕꯝꯅ ꯇꯔꯥꯝꯅ ꯑꯣꯛꯆꯔꯤ꯫ ꯍꯧꯖꯤꯛ ꯃꯤꯌꯥꯝꯗ ꯄꯥꯎ ꯃꯆꯥ ꯈꯥꯏꯅ ꯄꯤꯖꯔꯤ꯫ ꯁꯨꯁꯥꯁꯟ ꯁꯞꯇꯥ, ꯒꯨꯗ ꯒꯕꯔꯅꯥꯟꯁ ꯋꯤꯛ ꯉꯁꯤ ꯆꯤꯐ ꯃꯤꯅꯤꯁꯇꯔ ꯁꯦꯀ꯭ꯔꯦꯇꯔꯤꯌꯦꯠꯀꯤ ꯀꯦꯕꯤꯅꯦꯠ ꯍꯣꯜꯗ ꯂꯣꯟꯆ ꯇꯧꯈ꯭ꯔꯦ꯫ ꯈꯨꯃꯥꯡ ꯆꯥꯎꯁꯤꯟꯕ ꯑꯃꯗꯤ ꯆꯥꯎꯈꯠꯄ ꯄꯨꯔꯛꯅꯕꯒꯤꯗꯃꯛ ꯒꯨꯗ ꯒꯕꯔꯅꯥꯟꯁ ꯍꯥꯏꯕꯁꯤ ꯌꯥꯝꯅꯃꯛ ꯃꯔꯨ ꯑꯣꯏ꯫ ꯆꯌꯣꯜ ꯑꯁꯤꯗ ꯃꯇꯤꯛ ꯆꯥꯕ, ꯑꯆꯨꯝꯕ, ꯑꯆꯦꯠꯄ ꯑꯃꯒꯤ ꯃꯤꯠꯌꯦꯡꯒ ꯂꯣꯏꯅꯅ ꯒ꯭ꯔꯥꯁꯔꯨꯠ ꯂꯦꯚꯦꯜꯗꯒꯤ ꯍꯧꯔꯒ ꯃꯤꯌꯥꯝꯒꯤꯗꯃꯛ ꯍꯣꯠꯅꯅꯕ ꯄꯥꯟꯗꯝ ꯊꯝꯂꯤ꯫ ꯂꯩꯔꯤꯕ ꯗꯤꯄꯥꯔꯠꯃꯦꯟꯠꯁꯤꯡ, ꯑꯣꯐꯤꯁꯤꯌꯦꯜ ꯑꯃꯁꯨꯡ ꯁ꯭ꯇꯦꯛꯍꯣꯜꯗꯔꯁꯤꯡꯅ ꯃꯄꯨꯡ ꯐꯥꯅ ꯁꯔꯨꯛ ꯌꯥꯗꯨꯅ ꯁꯨꯁꯥꯁꯟ ꯁꯞꯇꯥꯅ ꯁꯤꯡꯊꯥꯅꯤꯡꯉꯥꯏ ꯑꯣꯏꯕ ꯒꯕꯔꯅꯥꯟꯁ ꯑꯃ ꯄꯨꯔꯛꯅꯕ ꯍꯣꯠꯅꯃꯤꯟꯅꯁꯤ ꯍꯥꯏꯕ ꯋꯥꯐꯝ ꯆꯤꯐ ꯃꯤꯅꯤꯁꯇꯔꯅ ꯊꯝꯈꯤ꯫ ꯍꯧꯈꯤꯕ ꯅꯨꯃꯤꯠꯇ ꯃꯅꯤꯄꯨꯔꯒꯤ ꯇꯣꯉꯥꯟ ꯇꯣꯉꯥꯟꯕ ꯃꯐꯝꯁꯤꯡꯗꯒꯤ ꯑꯥꯏꯟꯅ ꯊꯤꯡꯈ꯭ꯔꯕ ꯂꯥꯜꯍꯧꯂꯨꯞ ꯀꯦ.ꯁꯤ.ꯄꯤꯒꯤ ꯀꯗ꯭ꯔꯥ 13 ꯃꯅꯤꯄꯨꯔ ꯄꯨꯂꯤꯁꯅ ꯐꯥꯒꯠꯄ ꯉꯝꯈ꯭ꯔꯦ, ꯂꯣꯏꯅꯅ ꯈꯨꯠꯁꯨ ꯈꯨꯠꯂꯥꯏꯁꯤꯡꯁꯨ ꯔꯤꯀꯚꯔ ꯇꯧꯈ꯭ꯔꯦ꯫ ꯃꯅꯤꯄꯨꯔ ꯄꯨꯂꯤꯁꯅ ꯏꯝꯐꯥꯜ ꯏꯁ ꯗꯤꯁꯇ꯭ꯔꯤꯛꯇ ꯊꯤꯕ ꯍꯨꯝꯕꯒꯤ ꯊꯕꯛ ꯆꯠꯊꯕꯗ ꯃꯟꯇ꯭ꯔꯤꯄꯨꯈ꯭ꯔꯤ ꯕꯖꯥꯔꯗ ꯑꯦꯛꯁꯇꯣꯔꯁꯟ ꯑꯦꯛꯇꯤꯚꯤꯇꯤꯁ ꯆꯠꯊꯕꯅꯤ ꯍꯥꯏꯕ ꯀꯦ.ꯁꯤ.ꯄꯤ ꯄꯤ.ꯗꯕ꯭ꯂꯤꯎ.ꯖꯤꯒꯤ ꯑꯦꯛꯇꯤꯚ ꯀꯗ꯭ꯔꯥ ꯑꯅꯤ ꯍꯧꯈꯤꯕ ꯅꯨꯃꯤꯠꯇ ꯐꯥꯒꯠꯄ ꯉꯝꯈ꯭ꯔꯦ꯫ ꯃꯤꯑꯣꯏ ꯑꯅꯤ ꯑꯗꯨꯗꯤ ꯁꯟꯗ꯭ꯔꯥꯝꯕꯝ ꯂꯨꯍꯥ ꯃꯤꯇꯩ ꯆꯍꯤ 29 ꯑꯃꯗꯤ ꯅꯣꯡꯊꯣꯝꯕꯝ ꯏꯇꯣꯝꯕꯤ ꯃꯤꯇꯩ ꯆꯍꯤ 35ꯅꯤ ꯍꯥꯏꯔꯤ꯫ ꯃꯈꯣꯏ ꯑꯅꯤꯗꯒꯤ ꯗꯤꯃꯥꯟ ꯂꯦꯇꯔ ꯑꯅꯤ, ꯀꯦꯁ ꯔꯤꯁꯤꯞ ꯅꯣꯠ 16, ꯃꯣꯕꯥꯏꯜ ꯐꯣꯟ ꯑꯍꯨꯝ, ꯂꯨꯄꯥ 2,200 ꯌꯥꯎꯕ ꯋꯥꯂꯦꯠ ꯑꯃ, ID card ꯑꯅꯤ, ꯁ꯭ꯂꯤꯡ ꯕꯦꯒ ꯑꯃ ꯑꯃꯗꯤ ꯑꯦꯛꯇꯤꯚꯥ ꯑꯃ ꯔꯤꯀꯚꯔ ꯇꯧꯈꯤ ꯍꯥꯏꯔꯤ꯫ ꯃꯈꯥ ꯇꯥꯅ ꯀꯛꯆꯤꯡ ꯗꯤꯁꯇ꯭ꯔꯤꯛꯀꯤ ꯕꯤꯖꯣꯏꯄꯨꯔ ꯃꯃꯥꯡ ꯂꯩꯀꯥꯏ ꯑꯃꯗꯤ ꯃꯈꯥ ꯂꯩꯀꯥꯏꯗꯒꯤ ꯂꯥꯜꯍꯧꯂꯨꯞ ꯑꯁꯤꯃꯛꯀꯤ ꯀꯗ꯭ꯔꯥ ꯇꯔꯨꯛ ꯐꯒꯠꯄ ꯉꯝꯈ꯭ꯔꯦ꯫ ꯃꯤꯑꯣꯏꯁꯤꯡ ꯑꯗꯨꯗꯤ ꯃꯣꯏꯔꯥꯡꯊꯦꯝ ꯑꯆꯧꯕ ꯁꯤꯡ ꯆꯍꯤ 43, ꯂꯥꯏꯁ꯭ꯔꯝ ꯃꯪꯂꯦꯝ ꯁꯤꯡ ꯆꯍꯤ 48, ꯂꯩꯁꯥꯡꯊꯦꯝ ꯗꯕꯂꯣ ꯁꯤꯡ ꯆꯍꯤ 37, ꯂꯩꯁꯥꯡꯊꯦꯝ ꯃꯣꯃꯣꯆꯥ ꯁꯤꯡ ꯆꯍꯤ 45, ꯂꯩꯁꯥꯡꯊꯦꯝ ꯔꯣꯍꯤꯠ ꯃꯤꯇꯩ ꯆꯍꯤ 23 ꯑꯃꯗꯤ ꯑꯣꯀ꯭ꯔꯝ ꯆꯥꯎꯕ ꯁꯤꯡ ꯆꯍꯤ 44ꯅꯤ꯫ ꯃꯈꯣꯏꯗꯒꯤ ꯃꯣꯕꯥꯏꯜ ꯐꯣꯟ ꯑꯍꯨꯝ ꯐꯒꯠꯄ ꯉꯝꯂꯦ꯫ ꯊꯥ ꯑꯁꯤꯒꯤ ꯍꯧꯈꯤꯕ ꯇꯥꯔꯤꯛ 17ꯇꯁꯨ ꯂꯥꯜꯍꯧꯂꯨꯞ ꯑꯁꯤꯒꯤ ꯀꯗ꯭ꯔꯥ ꯑꯃ ꯇꯥꯡꯈꯨꯜ ꯑꯦꯚꯦꯅ꯭ꯌꯨꯗꯒꯤ ꯃꯅꯤꯄꯨꯔ ꯄꯨꯂꯤꯁꯅ ꯐꯒꯠꯄ ꯉꯝꯈ꯭ꯔꯦ ꯍꯥꯏꯔꯤ꯫ ꯃꯍꯥꯛ ꯃꯐꯝ ꯑꯗꯨꯗ ꯄꯕ꯭ꯂꯤꯛ ꯁꯣꯞ, ꯕ꯭ꯌꯨꯇꯤ ꯄꯥꯔꯂꯔ, ꯁ꯭ꯄꯥꯁꯤꯡꯗ ꯑꯦꯛꯁꯇꯣꯔꯁꯟ ꯑꯦꯛꯇꯤꯚꯤꯇꯤꯁꯤꯡ ꯆꯠꯊꯕꯗ ꯆꯦꯟꯅꯕ ꯃꯤꯑꯣꯏꯅꯤ ꯍꯥꯏꯔꯤ꯫ ꯃꯍꯥꯛꯀꯤ ꯃꯃꯤꯡ ꯆꯣꯡꯊꯥꯝ ꯁꯁꯤꯀꯥꯟꯇ ꯁꯤꯡ, ꯆꯍꯤ 22꯫ ꯃꯤꯑꯣꯏ ꯑꯁꯤꯗꯒꯤ ꯃꯣꯕꯥꯏꯜ ꯐꯣꯟ ꯑꯃ ꯔꯤꯀꯚꯔ ꯇꯧꯔꯦ ꯍꯥꯏꯔꯤ꯫ ꯂꯣꯏꯅꯅ ꯃꯅꯤꯄꯨꯔ ꯄꯨꯂꯤꯁꯅ ꯊꯥꯡꯃꯩꯕꯟ ꯋꯥꯊꯝ ꯂꯩꯔꯛ ꯀ꯭ꯔꯣꯁꯤꯡꯗꯒꯤ KCP MFLꯒꯤ ꯑꯦꯛꯇꯤꯚ ꯃꯦꯝꯕꯔ ꯑꯍꯨꯝ ꯐꯒꯠꯄ ꯉꯝꯈ꯭ꯔꯦ ꯍꯥꯏꯔꯤ꯫ ꯃꯤꯑꯣꯏꯁꯤꯡ ꯑꯗꯨꯗꯤ ꯒꯣꯇꯤꯃꯌꯨꯝ ꯁ꯭ꯔꯤꯗꯦꯕꯤ ꯗꯦꯕꯤ ꯑꯦꯂꯥꯏꯁ ꯗꯦꯕꯥ ꯑꯦꯂꯥꯏꯁ ꯆꯤꯡꯂꯦꯝꯕꯤ ꯆꯍꯤ 27, ꯑꯕꯨꯖꯝ ꯃꯅꯣꯖ ꯁꯤꯡ ꯑꯦꯂꯥꯏꯁ ꯑꯄꯥꯏꯕꯤ ꯆꯍꯤ 20 ꯑꯃꯗꯤ ꯑꯕꯨꯖꯝ ꯁꯨꯟꯗꯔ ꯁꯤꯡ ꯑꯦꯂꯥꯏꯁ ꯅꯅꯥꯎ ꯆꯍꯤ 28ꯅꯤ꯫ ꯃꯈꯣꯏꯗꯒꯤ ꯃꯦꯒꯥꯖꯤꯟ ꯌꯥꯎꯅ 9mm pistol ꯑꯃ, ꯃꯦꯒꯥꯖꯤꯟ ꯌꯥꯎꯅ 32 ꯄꯤꯁꯇꯣꯜ ꯑꯃ, ꯂꯥꯏꯚ ꯔꯥꯎꯟ ꯑꯦꯃꯨꯅꯤꯁꯟ 10, ꯃꯣꯕꯥꯏꯜ ꯍꯦꯟꯁꯦꯠ ꯑꯍꯨꯝ ꯑꯃꯗꯤ ꯇꯨ ꯋꯤꯂꯔ ꯑꯃ ꯐꯒꯠꯄ ꯉꯝꯈꯤꯕꯅꯤ ꯑꯃꯁꯨꯡ SLR rifle ꯑꯅꯤ, ꯃꯦꯒꯥꯖꯤꯟ ꯌꯥꯎꯅ ꯏꯟꯁꯥꯁ ꯔꯥꯏꯐꯜ ꯑꯃ, 5.56 ꯂꯥꯏꯚ ꯑꯦꯃꯨꯅꯤꯁꯟ ꯃꯉꯥ ꯕꯣꯡꯕꯥꯜ ꯈꯨꯂꯦꯟ ꯚꯤꯂꯦꯖꯇꯒꯤ ꯃꯅꯤꯄꯨꯔ ꯄꯨꯂꯤꯁꯅ ꯐꯒꯠꯄ ꯉꯝꯈ꯭ꯔꯦ ꯍꯥꯏꯔꯤ꯫ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤ, MPCCꯒꯤ ꯇꯣꯉꯥꯟ ꯇꯣꯉꯥꯟꯕ ꯂꯤꯗꯔꯁꯤꯡ ꯑꯃꯗꯤ ꯑꯣꯐꯤꯁ ꯕꯤꯌꯔꯔꯁꯤꯡꯅ ꯉꯁꯤ BJPꯒꯤ ꯗꯕꯜ ꯏꯟꯖꯤꯟ ꯂꯩꯉꯥꯛꯀꯤ ꯃꯥꯌꯣꯛꯇ ꯋꯥꯀꯠ ꯈꯣꯡꯖꯪ ꯆꯪꯁꯤꯟꯈ꯭ꯔꯦ꯫ MPCCꯒꯤ ꯄ꯭ꯔꯦꯁꯤꯗꯦꯟꯠ ꯀꯩꯁꯥꯝ ꯃꯦꯘꯆꯟꯗ꯭ꯔꯒꯤ ꯃꯤꯠꯌꯦꯡ ꯃꯈꯥꯗ ꯆꯠꯈꯤꯕ ꯋꯥꯀꯠ ꯈꯣꯡꯖꯪ ꯑꯗꯨꯅ ꯌꯨꯅꯤꯌꯟ ꯍꯣꯝ ꯃꯤꯅꯤꯁꯇꯔ ꯑꯃꯤꯠ ꯁꯥꯍꯕꯨ ꯃꯍꯥꯛꯅ ꯕꯥꯕꯥ ꯁꯥꯍꯦꯕ ꯗꯥꯛꯇꯔ BR ꯑꯝꯕꯦꯗꯀꯔꯕꯨ ꯏꯀꯥꯏꯕ ꯄꯤꯈꯤꯕ ꯁ꯭ꯇꯦꯠꯃꯦꯟꯠꯀꯤꯗꯃꯛ ꯂꯩꯕꯥꯛ ꯃꯤꯌꯥꯝꯗ ꯂꯥꯜꯂꯦ ꯍꯥꯏꯖꯒꯗꯕꯅꯤ ꯑꯃꯁꯨꯡ ꯌꯨꯅꯤꯌꯟ ꯍꯣꯝ ꯃꯤꯅꯤꯁꯇꯔꯒꯤ ꯐꯝꯗꯒꯤ ꯔꯤꯖꯥꯏꯟ ꯇꯧꯒꯗꯕꯅꯤ ꯍꯥꯏꯕꯅꯆꯤꯡꯕ ꯈꯣꯜꯂꯥꯎꯁꯤꯡ ꯂꯥꯎꯗꯨꯅ ꯆꯠꯈꯤ꯫ ꯑꯃꯤꯠ ꯁꯥꯍꯅ ꯂꯥꯜꯂꯦ ꯍꯥꯏꯖꯒꯗꯕꯅꯤ꯫ ꯃꯍꯥꯛꯅ ꯑꯩꯈꯣꯏꯒꯤ ꯀꯣꯟꯁꯇꯤꯇ꯭ꯌꯨꯁꯟꯒꯤ ꯐꯥꯗꯔ ꯗꯥꯛꯇꯔ ꯕꯥꯕꯥ ꯁꯥꯍꯦꯕ ꯑꯝꯕꯦꯗꯀꯔꯒꯤ ꯑꯁꯤꯒꯨꯝꯕ ꯀꯔꯦꯝ ꯀꯊꯥꯏꯅꯅ ꯉꯥꯡꯕꯁꯤ, ꯃꯁꯤ ꯌꯥꯝꯅ ꯂꯥꯏꯕꯛ ꯊꯤꯕꯅꯤ꯫ ꯃꯔꯝ ꯑꯗꯨꯅ ꯑꯩꯈꯣꯏ ꯏꯟꯗꯤꯌꯥꯒꯤ ꯃꯐꯝ ꯈꯨꯗꯤꯡꯃꯛꯇ ꯑꯩꯈꯣꯏꯒꯤ ꯅꯦꯁꯟ ꯋꯥꯏꯗ ꯑꯩꯈꯣꯏꯅ ꯄ꯭ꯔꯣꯇꯦꯁ ꯇꯧꯔꯤꯕꯁꯤ ꯃꯍꯥꯛ ꯂꯥꯜꯂꯦ ꯍꯥꯏꯖꯒꯗꯕꯅꯤ, ꯅꯠꯇ꯭ꯔꯒꯅ ꯃꯍꯥꯛ ꯍꯣꯝ ꯃꯤꯅꯤꯁꯇꯔꯗꯒꯤ ꯃꯍꯥꯛ ꯁꯦꯛ ꯇꯧꯒꯗꯕꯅꯤ, ꯃꯍꯥꯛ ꯔꯤꯖꯥꯏꯟ ꯇꯧꯒꯗꯕꯅꯤ꯫ ꯃꯔꯝꯗꯤ ꯃꯁꯤ ꯑꯩꯈꯣꯏ ꯄꯨꯝꯅꯃꯛꯀꯤ ꯂꯣ, ꯑꯩꯈꯣꯏ ꯄꯨꯝꯅꯃꯛꯀꯤ ꯁꯪꯕꯤꯙꯥꯟ, ꯑꯩꯈꯣꯏ ꯄꯨꯝꯅꯃꯛꯀꯤ ꯑꯁꯤꯒꯨꯝꯕ ꯀꯣꯟꯁꯇꯤꯇ꯭ꯌꯨꯁꯟ ꯁꯪꯕꯤꯙꯥꯟꯁꯦ ꯃꯁꯤ ꯏꯀꯥꯏ ꯈꯨꯝꯅꯗꯅ ꯏꯟꯗꯤꯌꯥꯒꯤ ꯃꯐꯝ ꯈꯨꯗꯤꯡꯃꯛꯇ, ꯁ꯭ꯇꯦꯠ ꯈꯨꯗꯤꯡꯃꯛꯇ ꯑꯩꯈꯣꯏꯅ ꯏꯀꯥꯏ ꯈꯨꯝꯅꯖꯔꯤꯕ ꯑꯃꯁꯨꯡ ꯂꯥꯠꯂꯤꯕꯁꯦ ꯃꯍꯥꯛꯅ ꯀꯔꯦꯝ ꯀꯊꯥꯏꯅꯗꯅ ꯄꯥꯔꯂꯤꯌꯥꯃꯦꯟ ꯍꯥꯎꯁꯇ ꯉꯥꯡꯕ ꯑꯃꯁꯨꯡ ꯏꯟꯁꯜꯠ ꯇꯧꯕ ꯄꯣꯠꯁꯦ ꯑꯩꯈꯣꯏ ꯅꯨꯡꯉꯥꯏꯇꯦ꯫ ꯃꯁꯤꯒꯤꯗꯃꯛꯇ ꯀꯟꯗꯦꯝ ꯇꯧꯏ꯫ ꯃꯗꯨꯒꯤꯗꯃꯛꯇ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯅ ꯑꯃꯁꯨꯡ ꯃꯁꯤꯒꯤ ꯂꯤꯗꯔꯁ, ꯋꯥꯔꯀꯔꯁ ꯃꯌꯥꯝꯅ ꯑꯩꯈꯣꯏꯅ ꯃꯁꯤ ꯄ꯭ꯔꯣꯇꯦꯁꯁꯤ ꯀꯪꯂꯥ ꯃꯃꯥꯡꯁꯤꯗ ꯇꯧꯖꯕꯅꯤ꯫ ꯏꯝꯐꯥꯜ ꯏꯁ꯭ꯠ ꯗꯤꯁꯇ꯭ꯔꯤꯛꯀꯤ ꯃꯀꯧ ꯄꯧꯔꯥꯕꯤꯗ ꯁꯔꯆ ꯑꯣꯄꯔꯦꯁꯟ ꯆꯠꯊꯕꯗ ꯁꯦꯀ꯭ꯌꯨꯔꯤꯇꯤ ꯐꯣꯔꯁꯁꯤꯡꯅ ꯂꯣꯠꯇꯨꯅ ꯂꯩꯔꯝꯕ ꯑꯥꯏꯟꯅ ꯊꯤꯡꯈ꯭ꯔꯕ ꯂꯥꯜꯍꯧꯂꯨꯞ KYKL ꯑꯃꯗꯤ ꯄ꯭ꯔꯤꯄꯥꯛꯀꯤ ꯀꯦꯝꯞ ꯀꯝ ꯇ꯭ꯔꯦꯅꯤꯡ ꯁꯦꯟꯇꯔꯗꯒꯤ ꯈꯨꯠꯁꯨ ꯈꯨꯠꯂꯥꯏꯁꯤꯡ ꯐꯥꯒꯠꯄ ꯉꯝꯂꯦ ꯍꯥꯏꯔꯤ꯫ ꯁꯦꯀ꯭ꯌꯨꯔꯤꯇꯤ ꯐꯣꯔꯁꯀꯤ ꯇꯤꯝ ꯑꯗꯨꯅ KYKLꯒꯤ ꯀꯦꯝꯞꯇꯒꯤ ꯑꯦꯌꯔ ꯒꯟ ꯑꯃ, ꯁꯤꯝ ꯌꯥꯎꯅ ꯀꯤꯄꯦꯗ ꯃꯣꯕꯥꯏꯜ ꯍꯦꯟꯗꯁꯦꯠ ꯑꯃ, BP helmet ꯑꯃ ꯑꯃꯗꯤ ꯌꯨꯅꯤꯐꯣꯔꯝ ꯐꯥꯒꯠꯄ ꯉꯝꯈ꯭ꯔꯦ꯫ ꯂꯣꯏꯅꯅ ꯄ꯭ꯔꯤꯄꯥꯛ ꯀꯦꯝꯞꯇꯒꯤ ꯏꯟꯁꯥꯁ LMG magazine ꯑꯃ, ꯐꯥꯌꯔ ꯀꯥꯔꯇ꯭ꯔꯤꯖ 47, ꯕꯦꯌꯣꯅꯦꯠ ꯑꯃ, ꯋꯨꯗꯟ ꯗꯃꯤ ꯒꯟ ꯃꯉꯥ, ꯕꯦꯐꯣꯡ ꯋꯥꯀꯤ ꯇꯣꯀꯤ ꯁꯦꯠ ꯑꯅꯤ, ꯐꯣꯔ ꯋꯤꯂꯔ ꯑꯅꯤ, ꯇꯨ ꯋꯤꯂꯔ ꯑꯃ ꯑꯃꯗꯤ ꯗꯣꯀꯨꯃꯦꯟꯠ ꯑꯃꯁꯨꯡ ꯑꯥꯔꯇꯤꯀꯜꯁꯤꯡ ꯐꯥꯒꯠꯄ ꯉꯝꯂꯦ ꯍꯥꯏꯔꯤ꯫ ꯔꯥꯖ꯭ꯌ ꯁꯚꯥꯒꯤ ꯑꯣꯄꯣꯖꯤꯁꯟ ꯂꯤꯗꯔ ꯑꯃꯗꯤ ꯀꯣꯡꯒ꯭ꯔꯦꯁꯀꯤ ꯄ꯭ꯔꯦꯁꯤꯗꯦꯟꯠꯁꯨ ꯑꯣꯏꯔꯤꯕ ꯃꯜꯂꯤꯀꯥꯔꯖꯨꯟ ꯈꯥꯔꯒꯦꯅ ꯌꯨꯅꯤꯌꯟ ꯍꯣꯝ ꯃꯤꯅꯤꯁꯇꯔ ꯑꯃꯤꯠ ꯁꯥꯍꯒꯤ ꯃꯥꯌꯣꯛꯇ ꯄ꯭ꯔꯤꯚꯤꯂꯦꯖ ꯅꯣꯇꯤꯁ ꯑꯃ ꯁꯕꯃꯤꯠ ꯇꯧꯈ꯭ꯔꯦ꯫ ꯊꯥ ꯑꯁꯤꯒꯤ 17ꯇ ꯔꯥꯖ꯭ꯌ ꯁꯚꯥꯗ ꯑꯃꯤꯠ ꯁꯥꯍꯅ ꯗꯥꯛꯇꯔ ꯑꯝꯕꯦꯗꯀꯔꯗ ꯀꯔꯦꯝ ꯀꯊꯥꯏꯅꯕ ꯋꯥꯐꯝꯁꯤꯡ ꯊꯝꯗꯨꯅ ꯏꯀꯥꯏꯕ ꯄꯤꯈꯤꯕ ꯑꯗꯨꯒꯤ ꯃꯥꯌꯣꯛꯇ ꯄ꯭ꯔꯤꯚꯤꯂꯦꯖ ꯅꯣꯇꯤꯁ ꯑꯁꯤ ꯁꯕꯃꯤꯠ ꯇꯧꯈꯤꯕꯅꯤ꯫ ꯃꯍꯥꯛꯅ ꯍꯥꯏꯈꯤꯕ ꯋꯥꯐꯝ ꯑꯗꯨꯒꯤꯗꯃꯛ ꯂꯥꯜꯂꯦ ꯍꯥꯏꯖꯒꯗꯕꯅꯤ ꯍꯥꯏꯅ ꯑꯣꯄꯣꯖꯤꯁꯟꯒꯤ ꯃꯦꯝꯕꯔꯁꯤꯡꯅ ꯌꯥꯅꯤꯡꯗꯕ ꯈꯣꯜꯂꯥꯎ ꯀꯌꯥ ꯍꯥꯎꯁ ꯃꯅꯨꯡꯗ ꯂꯥꯎꯅꯔꯛꯄꯗꯒꯤ ꯆꯔꯥꯡꯅꯕ ꯊꯣꯛꯇꯨꯅ ꯂꯣꯛ ꯁꯚꯥ ꯑꯃꯗꯤ ꯔꯥꯖ꯭ꯌ ꯁꯚꯥꯒꯤ ꯄ꯭ꯔꯣꯁꯤꯗꯤꯡ ꯌꯩꯊꯣꯛꯈꯤꯕꯅꯤ꯫ ꯂꯣꯏꯅꯅ ꯃꯇꯨꯡ ꯇꯥꯔꯛꯄ ꯑꯣꯏꯅ ꯑꯣꯄꯣꯖꯤꯁꯟ ꯑꯃꯁꯨꯡ ꯔꯨꯂꯤꯡ ꯑꯅꯤꯒꯤ ꯃꯔꯛꯇ ꯄꯥꯔꯂꯤꯌꯥꯃꯦꯟꯠ ꯃꯃꯥꯡꯗ ꯃꯨꯛꯅꯕꯗꯒꯤ ꯆꯔꯥꯡꯅꯕꯁꯨ ꯊꯣꯛꯈꯤ꯫ ꯉꯁꯤ ꯑꯅꯤꯁꯨꯕ ꯀꯦꯀ꯭ꯔꯦꯕꯝ ꯁꯅꯥꯇꯣꯟ ꯁꯤꯡ Memorial Best Journalist Award 2024 ꯀꯝ ꯖꯤꯔꯤ ꯅ꯭ꯌꯨꯁ ꯅꯦꯠꯋꯥꯔꯛꯀꯤ 20ꯁꯨꯕ ꯐꯥꯎꯟꯗꯦꯁꯟ ꯗꯦ ꯊꯧꯔꯝ ꯏꯝꯐꯥꯜꯒꯤ ꯃꯦꯖꯔꯈꯨꯟꯗ ꯂꯩꯕ ꯄ꯭ꯔꯦꯁ ꯀ꯭ꯂꯕꯀꯤ ꯐꯥꯔꯁ ꯐ꯭ꯂꯣꯔꯒꯤ ꯊꯥꯡꯖꯤꯡ ꯍꯣꯜꯗ ꯄꯥꯡꯊꯣꯛꯈ꯭ꯔꯦ꯫ ꯆꯍꯤ ꯑꯅꯤ ꯑꯅꯤ ꯂꯩꯔꯒ ꯄꯤꯕ ꯑꯦꯋꯥꯔꯗ ꯑꯁꯤ ꯃꯅꯤꯄꯨꯔꯗ ꯂꯩꯕ ꯖꯔꯅꯦꯂꯤꯁꯁꯤꯡꯕꯨ ꯏꯀꯥꯏ ꯈꯨꯝꯅꯕ ꯎꯠꯄ ꯑꯃꯗꯤ ꯖꯔꯅꯦꯂꯤꯁꯁꯤꯡꯅ ꯇꯧꯔꯤꯕ ꯁꯤꯟꯐꯝ ꯑꯗꯨꯗ ꯄꯨꯛꯅꯤꯡ ꯊꯧꯒꯠꯄ ꯑꯣꯏꯅ BJP Manipur ꯄ꯭ꯔꯗꯦꯁꯀꯤ ꯖꯦꯅꯔꯦꯜ ꯁꯦꯀ꯭ꯔꯦꯇꯔꯤ ꯑꯣꯏꯕꯇ ꯅꯠꯇꯅ Manipur Building and Others Construction Worker Welfare Board, MBNOCWWBꯒꯤ ꯆꯦꯌꯔꯄꯔꯁꯟꯁꯨ ꯑꯣꯏꯔꯤꯕ ꯖꯤꯔꯤꯕꯥꯝ ꯕꯤꯗ꯭ꯌꯥꯅꯒꯔꯗꯒꯤ K Saratkumar ꯁꯤꯡꯅ ꯃꯍꯥꯛꯀꯤ ꯂꯩꯈꯤꯗ꯭ꯔꯕ ꯃꯄꯥꯕꯨꯡꯒꯤ ꯃꯤꯡꯗ ꯀꯠꯆꯕ ꯖꯔꯅꯦꯂꯤꯁ ꯑꯦꯋꯥꯔꯗꯅꯤ꯫ ꯕꯦꯁ ꯑꯦꯋꯥꯔꯗ ꯑꯁꯤꯗ ꯀꯦꯁ ꯄ꯭ꯔꯥꯏꯖ ꯑꯣꯏꯅ ꯂꯨꯄꯥ 10,000, ꯁꯥꯏꯇꯦꯁꯟ, ꯁꯣꯜ ꯑꯃꯗꯤ ꯃꯣꯃꯦꯟꯇꯣ ꯌꯥꯎꯔꯤ꯫ ꯂꯣꯏꯅꯅ ꯑꯦꯋꯥꯔꯗ ꯑꯁꯤꯒꯤꯗꯃꯛ ꯅꯣꯔꯊ ꯏꯁ ꯋꯤꯟꯗꯣ TVꯒꯤ ꯖꯤꯔꯤꯕꯥꯝ ꯀꯣꯔꯦꯁꯄꯣꯟꯗꯦꯟꯠ RK ꯆꯟꯗ꯭ꯔꯁꯅꯥꯕꯨꯁꯨ JNNCꯒꯤ ꯑꯦꯋꯥꯔꯗ ꯀꯃꯤꯇꯤꯅ ꯆꯠꯂꯤꯕ ꯆꯍꯤ 2024ꯒꯤ ꯑꯣꯏꯅ ꯑꯦꯋꯥꯔꯗ ꯑꯁꯤ ꯄꯤꯕꯗ ꯈ꯭ꯋꯥꯏꯗꯒꯤ ꯃꯇꯤꯛ ꯆꯥꯕ ꯖꯔꯅꯦꯂꯤꯁ ꯑꯃꯅꯤ ꯍꯥꯏꯅ ꯂꯧꯗꯨꯅ ꯃꯅꯥ ꯄꯤꯗꯨꯅ ꯏꯀꯥꯏ ꯈꯨꯝꯅꯕ ꯑꯃꯗꯤ ꯄꯨꯛꯅꯤꯡ ꯊꯧꯒꯠꯄ ꯎꯠꯈ꯭ꯔꯦ꯫ ꯏꯟꯗꯤꯌꯥꯟ ꯑꯦꯂꯥꯌꯟꯁꯀꯤ ꯃꯦꯝꯕꯔꯁꯤꯡꯅ ꯄꯥꯔꯂꯤꯌꯥꯃꯦꯟꯠ ꯆꯪꯕꯗ ꯑꯊꯤꯡꯕ ꯊꯝꯈꯤꯕ ꯑꯃꯗꯤ ꯑꯣꯄꯣꯖꯤꯁꯟ ꯂꯤꯗꯔ ꯔꯥꯍꯨꯜ ꯒꯥꯟꯙꯤꯗ ꯔꯨꯂꯤꯡ ꯄꯥꯔꯇꯤꯒꯤ MP ꯑꯍꯨꯝꯅ ꯐꯤꯖꯤꯀꯦꯂꯤ ꯃꯦꯟꯍꯦꯟꯗꯜ ꯇꯧꯔꯛꯄꯒꯤ ꯊꯧꯑꯣꯡꯕꯨ ꯌꯥꯅꯤꯡꯗꯕ ꯐꯣꯡꯗꯣꯛꯇꯨꯅ ꯂꯣꯛ ꯁꯚꯥꯒꯤ ꯁ꯭ꯄꯤꯀꯔ ꯑꯣꯝ ꯕꯤꯔꯂꯥꯗ ꯑꯏꯕ ꯆꯦꯔꯣꯜ ꯑꯣꯏꯅ ꯄꯤꯁꯤꯟꯈꯤꯕꯒ ꯂꯣꯏꯅꯅ ꯊꯧꯗꯣꯛ ꯑꯁꯤꯕꯨ ꯍꯛꯆꯤꯟꯅ ꯂꯧꯗꯨꯅ ꯃꯇꯤꯛ ꯆꯥꯕ ꯑꯦꯛꯁꯟ ꯂꯧꯈꯠꯅꯕ ꯋꯥꯔꯣꯜ ꯊꯝꯈ꯭ꯔꯦ꯫ ꯏꯟꯗꯤꯌꯟ ꯑꯦꯂꯥꯌꯟꯁꯀꯤ ꯃꯦꯝꯕꯔꯁꯤꯡꯅ ꯌꯥꯅꯤꯡꯗꯕ ꯐꯣꯡꯗꯣꯛꯇꯨꯅ ꯁꯥꯟꯇꯤ ꯑꯣꯏꯕ ꯈꯣꯡꯆꯠ ꯑꯃ ꯃꯀꯔꯗꯨꯋꯥꯔ ꯐꯥꯎꯔꯒ ꯄꯥꯔꯂꯤꯌꯥꯃꯦꯟꯠ ꯇꯝꯅ ꯂꯥꯛꯄꯗ ꯄ꯭ꯔꯣꯇꯦꯁ ꯇꯧꯔꯤꯕ MPꯁꯤꯡ ꯑꯗꯨꯕꯨ ꯄꯥꯔꯂꯤꯌꯥꯃꯦꯟꯠꯇ ꯆꯪꯕꯗ ꯑꯊꯤꯡꯕ ꯊꯝꯈꯤꯕꯅꯤ꯫ ꯂꯣꯏꯅꯅ ꯔꯥꯍꯨꯜ ꯒꯥꯟꯙꯤꯒꯤ ꯃꯊꯛꯇ ꯆꯠꯊꯈꯤꯕ ꯊꯧꯑꯣꯡꯁꯤꯡ ꯑꯗꯨ ꯃꯍꯥꯛꯀꯤ ꯏꯖꯠ ꯁꯟꯃꯥꯟ ꯈꯛ ꯁꯣꯛꯍꯟꯕꯇ ꯅꯠꯇꯅ ꯄꯥꯔꯂꯤꯌꯥꯃꯦꯟꯠꯀꯤ ꯗꯦꯃꯣꯀ꯭ꯔꯦꯇꯤꯛ ꯁ꯭ꯄꯤꯔꯤꯠꯀꯤ ꯆꯠꯅꯕꯤꯒꯤ ꯃꯥꯌꯣꯛꯇꯅꯤ ꯍꯥꯏꯅ ꯌꯥꯅꯤꯡꯗꯕ ꯐꯣꯡꯗꯣꯛꯇꯨꯅ ꯋꯥꯔꯣꯜ ꯑꯗꯨꯗ ꯄꯟꯈꯤ꯫ ꯃꯔꯥꯂꯨꯏ ꯀꯔꯥꯂꯤꯃꯩ ꯁꯣꯏꯀꯣꯏꯖꯥꯡ ꯃꯔꯥꯝ ꯁ꯭ꯇꯨꯗꯦꯟꯠ ꯌꯨꯅꯤꯌꯟꯒꯤ ꯃꯤꯍꯨꯠꯁꯤꯡꯒ ꯆꯤꯐ ꯃꯤꯅꯤꯁꯇꯔ N ꯕꯤꯔꯦꯟꯒ ꯎꯅꯗꯨꯅ ꯍꯤꯔꯝ ꯀꯌꯥꯒꯤ ꯃꯇꯥꯡꯗ ꯋꯥꯔꯤ ꯁꯥꯅꯈ꯭ꯔꯦ꯫ ꯉꯁꯤ ꯆꯤꯐ ꯃꯤꯅꯤꯁꯇꯔ ꯁꯦꯀ꯭ꯔꯦꯇꯔꯤꯌꯦꯠꯇ ꯆꯤꯐ ꯃꯤꯅꯤꯁꯇꯔꯒ ꯁ꯭ꯇꯨꯗꯦꯟꯠ ꯌꯨꯅꯤꯌꯟ ꯑꯗꯨꯒꯤ ꯔꯦꯄ꯭ꯔꯖꯦꯟꯇꯦꯇꯤꯚꯁꯤꯡꯒ ꯎꯅꯗꯨꯅ ꯋꯥꯔꯤ ꯁꯥꯕ ꯑꯗꯨꯗ ꯃꯍꯩꯔꯣꯏꯁꯤꯡꯒꯤ ꯋꯦꯜꯐꯦꯌꯔ ꯑꯃꯗꯤ ꯗꯦꯕꯂꯞꯃꯦꯟꯠꯒꯤ ꯃꯇꯥꯡꯗ ꯀꯨꯞꯅ ꯈꯟꯅꯕꯇ ꯅꯠꯇꯅ ꯁ꯭ꯇꯨꯗꯦꯟꯠ ꯌꯨꯅꯤꯌꯟ ꯑꯁꯤꯒꯤ ꯂꯥꯛꯀꯗꯧꯔꯤꯕ 42ꯔꯛ ꯁꯨꯕ ꯖꯦꯅꯔꯦꯜ ꯀꯣꯟꯐꯔꯦꯟꯁ ꯂꯥꯛꯀꯗꯧꯔꯤꯕ ꯆꯍꯤꯒꯤ ꯖꯅꯋꯥꯔꯤ 10ꯗꯒꯤꯅ 13 ꯐꯥꯎꯕ ꯄꯥꯡꯊꯣꯛꯀꯅꯤ ꯍꯥꯏꯅ ꯕꯥꯔꯇꯣꯟ ꯊꯥꯔꯛꯄꯗ ꯆꯤꯐ ꯃꯤꯅꯤꯁꯇꯔꯅ ꯁꯔꯨꯛ ꯌꯥꯒꯅꯤ ꯍꯥꯏꯕ ꯋꯥꯐꯝ ꯐꯣꯡꯗꯣꯛꯈꯤ꯫ ꯃꯈꯥ ꯇꯥꯅ ꯆꯤꯐ ꯃꯤꯅꯤꯁꯇꯔꯒ ꯌꯨꯅꯤꯌꯟ ꯑꯁꯤꯒ ꯃꯔꯥꯝ ꯐꯨꯔꯨꯞꯀꯤꯗꯃꯛ ꯆꯥꯎꯈꯠ ꯊꯧꯔꯥꯡꯒꯤ ꯃꯇꯥꯡꯗꯁꯨ ꯋꯥꯐꯝ ꯀꯌꯥ ꯀꯨꯞꯅ ꯈꯟꯅꯈꯤꯕꯒ ꯂꯣꯏꯅꯅ ꯍꯦꯟꯅ ꯆꯥꯎꯈꯠꯄ ꯑꯣꯏꯔꯛꯅꯕ ꯆꯤꯐ ꯃꯤꯅꯤꯁꯇꯔ ꯑꯦꯟ ꯕꯤꯔꯦꯟꯅ ꯋꯤꯁ ꯇꯧꯈꯤ꯫ ꯍꯧꯖꯤꯛ ꯑꯔꯣꯏꯕꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯐꯝꯅꯥꯏꯕꯁꯤꯡꯅ ꯃꯤꯌꯥꯝꯗ ꯈꯨꯗꯣꯡꯆꯥꯕ ꯐꯪꯍꯟꯕ ꯑꯗꯨꯕꯨ ꯒꯨꯗ ꯒꯕꯔꯅꯥꯟꯁ ꯀꯧꯏ ꯍꯥꯏꯅ ꯆꯤꯐ ꯃꯤꯅꯤꯁꯇꯔ ꯑꯦꯟ ꯕꯤꯔꯦꯟꯅ ꯐꯣꯡꯗꯣꯛꯈ꯭ꯔꯦ꯫ ꯔꯥꯖ꯭ꯌ ꯁꯚꯥꯒꯤ ꯑꯣꯄꯣꯖꯤꯁꯟ ꯂꯤꯗꯔ ꯑꯃꯗꯤ ꯀꯣꯡꯒ꯭ꯔꯦꯁꯀꯤ ꯄ꯭ꯔꯦꯁꯤꯗꯦꯟꯠꯁꯨ ꯑꯣꯏꯔꯤꯕ ꯃꯜꯂꯤꯀꯥꯔꯖꯨꯟ ꯈꯥꯔꯒꯦꯅ ꯌꯨꯅꯤꯌꯟ ꯍꯣꯝ ꯃꯤꯅꯤꯁꯇꯔ ꯑꯃꯤꯠ ꯁꯥꯍꯒꯤ ꯃꯥꯌꯣꯛꯇ ꯄ꯭ꯔꯤꯚꯤꯂꯦꯖ ꯅꯣꯇꯤꯁ ꯑꯃ ꯁꯕꯃꯤꯠ ꯇꯧꯈ꯭ꯔꯦ꯫ ꯍꯧꯈꯤꯕ ꯅꯨꯃꯤꯠꯇ ꯃꯅꯤꯄꯨꯔꯒꯤ ꯇꯣꯉꯥꯟ ꯇꯣꯉꯥꯟꯕ ꯃꯐꯝꯁꯤꯡꯗꯒꯤ ꯑꯥꯏꯟꯅ ꯊꯤꯡꯈ꯭ꯔꯕ ꯂꯥꯜꯍꯧꯂꯨꯞ ꯑꯃꯒꯤ ꯀꯗ꯭ꯔꯥ 13 ꯃꯅꯤꯄꯨꯔ ꯄꯨꯂꯤꯁꯅ ꯐꯥꯒꯠꯄ ꯉꯝꯈ꯭ꯔꯦ, ꯂꯣꯏꯅꯅ ꯈꯨꯠꯁꯨ ꯈꯨꯠꯂꯥꯏꯁꯤꯡꯁꯨ ꯔꯤꯀꯣꯚꯔ ꯇꯧꯈ꯭ꯔꯦ꯫ ꯑꯃꯗꯤ ꯑꯅꯤꯁꯨꯕ ꯀꯦꯀ꯭ꯔꯤꯕꯝ ꯁꯅꯥꯇꯣꯟ ꯁꯤꯡ ꯃꯦꯃꯣꯔꯤꯌꯦꯜ ꯕꯦꯁ ꯖꯔꯅꯦꯂꯤꯁ ꯑꯦꯋꯥꯔꯗ 2024 ꯏꯝꯐꯥꯜꯒꯤ ꯄ꯭ꯔꯦꯁ ꯀ꯭ꯂꯕꯇ ꯄꯥꯡꯊꯣꯛꯈ꯭ꯔꯦ꯫ ꯅꯣꯔꯊ ꯏꯁ ꯋꯤꯟꯗꯣꯒꯤ ꯖꯤꯔꯤꯕꯥꯝ ꯀꯣꯔꯦꯁꯄꯣꯟꯗꯦꯟꯠ ꯑꯥꯔ.ꯀꯦ. ꯆꯟꯗ꯭ꯔꯁꯅꯥꯕꯨꯁꯨ ꯕꯦꯁ ꯖꯔꯅꯦꯂꯤꯁ ꯑꯦꯋꯥꯔꯗ ꯄꯤꯗꯨꯅ ꯏꯀꯥꯏ ꯈꯨꯝꯅꯕ ꯎꯠꯈ꯭ꯔꯦ꯫ ꯉꯁꯤꯒꯤ ꯑꯣꯏꯅ ꯅꯣꯔꯊ ꯏꯁ ꯋꯤꯟꯗꯣ ꯇꯤꯚꯤꯅ ꯁꯟꯗꯣꯛꯆꯕ ꯅꯨꯃꯤꯗꯥꯡꯒꯤ ꯃꯅꯤꯄꯨꯔꯤ ꯄꯥꯎ ꯃꯇꯥꯡ ꯑꯁꯤ ꯂꯣꯏꯖꯔꯦ꯫ ꯃꯤꯠꯌꯦꯡ ꯇꯥꯕꯤꯔꯤꯕ ꯄꯨꯝꯅꯃꯛꯄꯨ ꯑꯃꯨꯛꯀ ꯍꯟꯅ ꯈꯨꯔꯨꯝꯖꯔꯤ꯫ Step into a world of endless possibilities with 18 dynamic faculties and 180 plus courses. Unlock your potential with industrial ready training and placements. SGT University, empowering tomorrow's leaders. ꯅꯔꯁꯦꯁꯁꯤꯡꯒꯤꯗꯃꯛꯇ ꯅꯨꯡꯉꯥꯏꯔꯕ ꯊꯕꯛꯀꯤ ꯄꯥꯎ꯫ 85,000ꯗꯒꯤꯅ 1 ꯂꯥꯈ ꯐꯥꯎꯕꯒꯤ ꯊꯥꯒꯤ ꯁꯦꯂꯔꯤ ꯑꯣꯏꯒꯗꯧꯕꯅꯤ꯫ ꯁꯥꯎꯗꯤ ꯑꯔꯦꯕꯤꯌꯥꯒꯤ ꯍꯣꯁꯄꯤꯇꯥꯜꯗ ꯇꯧꯒꯗꯕ ꯖꯣꯕꯅꯤ꯫ ꯃꯍꯩꯒꯤ ꯊꯥꯛ JNM, BSc, post BSc nursing certificate holder ꯑꯣꯏꯒꯗꯧꯕꯅꯤ꯫ ꯌꯥꯝꯗ꯭ꯔꯕꯗ ꯆꯍꯤ 2ꯒꯤ ꯑꯦꯛꯁꯄꯤꯔꯤꯌꯦꯟꯁ ꯂꯩꯒꯗꯧꯕꯅꯤ꯫ ꯑꯀꯛꯅꯕ ꯁꯤꯠ ꯃꯁꯤꯡꯅꯤ꯫ ꯗꯥꯏꯔꯦꯛ ꯔꯤꯀ꯭ꯔꯨꯠꯃꯦꯟꯠ ꯖꯣꯕꯅꯤ꯫ ꯑꯍꯥꯟꯕ ꯂꯥꯛꯄꯁꯤꯡꯗ ꯍꯥꯟꯅ ꯈꯨꯗꯣꯡꯆꯥꯕ ꯄꯤꯖꯒꯅꯤ꯫ ꯊꯥꯒꯤ ꯁꯦꯂꯔꯤꯒꯤ ꯃꯊꯛꯇ ACC, ERPT, ꯃꯦꯠ ꯑꯃꯁꯨꯡ ꯑꯦꯗꯤꯁꯅꯦꯜ ꯑꯦꯂꯥꯋꯦꯟꯁꯁꯤꯡ ꯂꯩꯒꯅꯤ꯫ ꯃꯁꯥꯒꯤ ꯄꯥꯁꯄꯣꯔꯠ ꯂꯩꯔꯕ ꯀꯦꯟꯗꯤꯗꯦꯠꯁꯤꯡꯒꯤꯗꯃꯛꯇ ꯄ꯭ꯔꯣꯁꯦꯁꯤꯡ ꯇꯥꯏꯝ ꯁꯨꯞꯅꯇꯪꯒꯤ ꯋꯤꯛ 2ꯈꯛ ꯑꯣꯏꯒꯅꯤ꯫ ꯉꯁꯤꯃꯛ ꯀꯟꯇꯦꯛ ꯇꯧꯕꯤꯌꯨ, 7005063196 ꯅꯠꯇ꯭ꯔꯒ 7085972311꯫ ꯉꯁꯤꯃꯛ ꯂꯦꯡꯁꯤꯟꯕꯤꯔꯛꯎ, North East Window Building, second floor, New Checkon Road, above Zamzam Traders, Imphal East. ꯄꯥꯛꯅ ꯃꯌꯥꯝꯅ ꯑꯗꯨꯛꯀꯤ ꯃꯇꯤꯛ ꯄꯥꯝꯅ ꯌꯦꯡꯅꯈꯤꯕ ꯗꯕꯪ ꯇ꯭ꯔꯣꯐꯤ ꯍꯟꯗꯛꯀꯤꯁꯨ State Level 9-a-side Open Football Tournament Second Dabang Trophy ꯆꯠꯂꯤꯕ ꯊꯥ ꯑꯁꯤꯒꯤ ꯇꯥꯔꯤꯛ 22ꯗꯒꯤ ꯑꯥꯁꯥ ꯁꯉꯥꯏꯌꯨꯝꯐꯝ ꯄ꯭ꯂꯦꯒ꯭ꯔꯥꯎꯟꯗ ꯁꯨꯛꯁꯣꯏ ꯁꯣꯏꯗꯅ ꯁꯥꯟꯅꯔꯒꯅꯤ꯫ ꯅꯣꯔꯊ ꯏꯁ꯭ꯠ ꯋꯤꯟꯗꯣ TVꯅ ꯃꯦꯗꯤꯌꯥ ꯄꯥꯔꯠꯅꯔ ꯑꯣꯏꯗꯨꯅ ꯄꯥꯡꯊꯣꯛꯀꯗꯧꯔꯤꯕ, ꯃꯤꯑꯣꯏ ꯂꯤꯁꯤꯡ ꯀꯌꯥꯅ ꯈꯨꯖꯤꯡ ꯑꯣꯏꯗꯨꯅ ꯌꯦꯡꯒꯗꯧꯔꯤꯕ ꯐꯨꯠꯕꯣꯜ ꯇꯣꯔꯅꯥꯃꯦꯟꯠ ꯑꯁꯤꯗ ꯊꯝꯂꯤꯕ ꯄ꯭ꯔꯥꯏꯖꯁꯤꯡꯗꯤ ꯋꯤꯅꯔ ꯇꯤꯝꯒꯤꯗꯃꯛ ꯇ꯭ꯔꯣꯐꯤ ꯌꯥꯎꯅ ꯁꯦꯜꯒꯤ ꯃꯅꯥ ꯂꯨꯄꯥ ꯂꯥꯈ 1, ꯔꯅꯔ ꯑꯞ ꯇꯤꯝꯒꯤꯗꯃꯛ ꯇ꯭ꯔꯣꯐꯤ ꯌꯥꯎꯅ ꯁꯦꯜ ꯑꯣꯏꯅ ꯂꯨꯄꯥ 70,000, ꯕꯦꯁ꯭ꯠ ꯄ꯭ꯂꯦꯌꯔ ꯈꯟꯒꯠꯇꯨꯅ ꯄꯨꯛꯅꯤꯡ ꯊꯧꯒꯠꯄ ꯑꯣꯏꯅ ꯂꯨꯄꯥ 2,000 ꯑꯃꯗꯤ ꯇ꯭ꯔꯣꯐꯤ ꯄꯤꯖꯒꯅꯤ꯫ ꯂꯣꯏꯅꯅ ꯇꯣꯞ ꯁ꯭ꯀꯣꯔꯔ ꯑꯃꯁꯨꯡ ꯕꯦꯁ꯭ꯠ ꯒꯣꯜꯀꯤꯄꯔꯒꯤꯗꯃꯛ ꯂꯨꯄꯥ 2,000 ꯑꯃꯗꯤ ꯇ꯭ꯔꯣꯐꯤ, ꯕꯦꯁ꯭ꯠ ꯗꯤꯁꯤꯄ꯭ꯂꯤꯟ ꯇꯤꯝꯒꯤꯗꯃꯛꯁꯨ ꯂꯨꯄꯥ 5,000ꯒ ꯂꯣꯏꯅꯅ ꯇ꯭ꯔꯣꯐꯤ ꯈꯨꯠꯁꯤꯟꯅꯒꯅꯤ꯫ ꯂꯨꯄꯥ 7,000ꯈꯛꯅ ꯑꯦꯟꯇ꯭ꯔꯤ ꯐꯤꯁ ꯑꯣꯏꯔꯤꯕ ꯇꯣꯔꯅꯥꯃꯦꯟꯠ ꯑꯁꯤꯒꯤ ꯐꯣꯔꯝ ꯁꯕꯃꯤꯁꯟ ꯇꯧꯕꯒꯤ ꯑꯔꯣꯏꯕ ꯅꯨꯃꯤꯠ ꯗꯤꯁꯦꯝꯕꯔ 16ꯇ ꯑꯣꯏꯔꯒꯅꯤ꯫ ꯁꯔꯨꯛ ꯌꯥꯕꯤꯅꯤꯡꯕꯁꯤꯡꯒꯤꯗꯃꯛ ꯄꯤꯖꯔꯤꯕ ꯀꯣꯟꯇꯦꯛ ꯅꯝꯕꯔ 8837411475 ꯑꯃꯗꯤ 7422916966ꯇ ꯄꯥꯎ ꯐꯥꯎꯕꯤꯔꯛꯎ꯫ ꯐꯨꯠꯕꯣꯜꯕꯨ ꯄꯥꯝꯖꯕ ꯃꯤꯌꯥꯝꯅ ꯁꯨꯛꯁꯣꯏ ꯁꯣꯏꯗꯅ ꯑꯥꯁꯥ ꯁꯉꯥꯏꯌꯨꯝꯐꯝꯅ ꯑꯣꯔꯒꯅꯥꯏꯖ ꯑꯃꯗꯤ ꯗꯕꯪ ꯕꯣꯏꯁꯀ ꯂꯣꯏꯅꯅ ꯇꯣꯉꯥꯟ ꯇꯣꯉꯥꯟꯕ ꯃꯅꯤꯄꯨꯔꯒꯤ ꯃꯁꯛ ꯅꯥꯏꯔꯕ ꯀꯝꯄꯅꯤ ꯃꯌꯥꯝ ꯑꯃꯅ ꯁ꯭ꯄꯣꯟꯁꯔ ꯇꯧꯕꯤꯗꯨꯅ ꯁꯥꯟꯅꯒꯗꯧꯔꯤꯕ ꯇꯣꯔꯅꯥꯃꯦꯟ ꯑꯁꯤꯗ ꯃꯤꯠꯌꯦꯡ ꯇꯥꯕ ꯂꯥꯛꯄꯤꯌꯨ꯫ ꯑꯃꯨꯛꯀ ꯍꯟꯅ ꯅꯤꯡꯁꯤꯡꯖꯔꯤ, ꯁꯦꯀꯦꯟ ꯗꯕꯪ ꯇ꯭ꯔꯣꯐꯤ ꯗꯤꯁꯦꯝꯕꯔ 22ꯗꯒꯤ ꯁꯨꯡꯁꯣꯏ ꯁꯣꯏꯗꯅ ꯑꯥꯁꯥ ꯁꯉꯥꯏꯌꯨꯝꯐꯝ ꯄ꯭ꯂꯦꯒ꯭ꯔꯥꯎꯟꯗ ꯄꯥꯡꯊꯣꯛꯂꯒꯅꯤ꯫